ꯑꯍꯥꯟꯕꯃꯛꯇꯗ ꯂꯝꯗꯝ ꯑꯁꯤꯕꯨ ꯀꯣꯟꯕꯤꯔꯤꯕ ꯏꯄꯨꯗꯧ ꯄꯦꯟꯗꯧꯕꯨ ꯊꯥꯡꯗ ꯊꯃꯣꯏꯅꯨꯡꯗ ꯁꯦꯡꯅ ꯈꯨꯔꯨꯝꯖꯔꯤ ꯑꯩꯅ ꯈꯨꯗꯣꯜ ꯇꯝꯖꯒꯗꯧꯔꯤꯕ ꯏꯁꯩ ꯑꯁꯤ ꯁꯖꯤꯕꯨ ꯁꯩꯊꯥꯕ ꯑꯣꯏꯅ ꯇꯧꯖꯒꯦ ꯀꯔꯤꯒꯨꯝꯕ ꯑꯁꯣꯏꯕ ꯀꯌꯥ ꯌꯥꯎꯔꯕꯁꯨ ꯌꯦꯡꯕꯤꯔꯤꯕ ꯏꯄꯥ ꯏꯄꯜ ꯏꯃꯥ ꯏꯗꯣꯜ ꯏꯆꯦ ꯏꯆꯟ ꯃꯌꯥꯝꯅ ꯉꯥꯛꯄꯤꯒꯅꯤ ꯍꯥꯏꯅ ꯅꯤꯡꯖꯩ Boy, they
thăm bơ lì thôn bơ lô ca kỳ sa mắc giấc vui này vui đây sơ la lấy ba cuộc công
นี้